ꯖꯦꯅꯔꯦꯜ ꯍꯦꯗꯀ꯭ꯋꯥꯔꯇꯔꯒꯤ ꯃꯤꯠꯌꯦꯡ ꯃꯈꯥꯗ ꯑꯝꯁꯣ ꯌꯥꯏꯔꯤꯄꯣꯛ ꯕ꯭ꯔꯥꯟꯆꯅ ꯁꯤꯟꯗꯨꯅ ꯃꯍꯔꯝ ꯍꯅꯤꯐ ꯁꯥꯍ ꯌꯥꯏꯔꯤꯄꯣꯛ ꯂꯦꯚꯦꯜ ꯃꯦꯊꯃꯦꯇꯤꯛꯁ ꯀꯣꯝꯄꯤꯇꯤꯁꯟ ꯑꯃ ꯉꯁꯤ ꯌꯥꯏꯔꯤꯄꯣꯛ ꯍꯥꯏ ꯁ꯭ꯀꯨꯜꯗ ꯃꯥꯏ ꯄꯥꯛꯅ ꯄꯥꯡꯊꯣꯛꯈ꯭ꯔꯦ꯫ ꯍꯥꯏꯔꯤꯕ ꯃꯦꯊꯃꯦꯇꯤꯛꯁ ꯀꯣꯝꯄꯤꯇꯤꯁꯟ ꯑꯗꯨꯗ ꯇꯣꯉꯥꯟ ꯇꯣꯉꯥꯟꯕ ꯁ꯭ꯀꯨꯜꯁꯤꯡꯗꯒꯤ ꯃꯍꯩꯔꯣꯏ 300 ꯍꯦꯟꯅ ꯁꯔꯨꯛ ꯌꯥꯈꯤ꯫ ꯖꯦꯅꯔꯦꯜ ꯍꯦꯗꯀ꯭ꯋꯥꯔꯇꯔꯒꯤ ꯊꯧ ꯄꯨꯔꯝꯕ ꯑꯦꯛꯁ ꯄ꯭ꯔꯦꯁꯤꯗꯦꯟꯠ ꯃꯍꯔꯝ ꯍꯅꯤꯐ ꯁꯥꯍꯕꯨ ꯅꯤꯡꯁꯤꯡꯕ ꯑꯃꯗꯤ ꯏꯀꯥꯏ ꯈꯨꯝꯅꯕ ꯎꯠꯄ ꯑꯣꯏꯅ ꯀꯣꯝꯄꯤꯇꯤꯁꯟ ꯑꯗꯨ ꯄꯥꯡꯊꯣꯛꯄꯅꯤ ꯍꯥꯏꯔꯤ꯫ ꯍꯥꯏꯔꯤꯕ ꯀꯣꯝꯄꯤꯇꯤꯁꯟ ꯑꯁꯤꯒꯤ ꯔꯤꯖꯜꯠ ꯂꯥꯛꯂꯤꯕ ꯇꯥꯔꯤꯛ 14ꯗ ꯑꯝꯁꯣꯒꯤ Facebook page All Manipur Muslim Student Organisation ꯑꯝꯁꯣ ꯑꯃꯗꯤ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯁꯤꯡꯒꯤ ꯈꯨꯠꯊꯥꯡꯗ ꯂꯥꯎꯊꯣꯛꯀꯅꯤ ꯍꯥꯏꯔꯤ꯫ ꯑꯝꯁꯣ ꯌꯥꯏꯔꯤꯄꯣꯛ ꯕ꯭ꯔꯥꯟꯆꯅ ꯂꯩꯈꯤꯗ꯭ꯔꯕ ꯐꯥꯎꯟꯗꯔ ꯄ꯭ꯔꯦꯁꯤꯗꯦꯟꯠ ꯍꯅꯤꯐ ꯁꯥꯍꯒ ꯃꯔꯤ ꯂꯩꯅꯅ the first All Yairipok Mathematics Competition ꯃꯥꯏ ꯄꯥꯛꯅ ꯌꯥꯏꯔꯤꯄꯣꯛ ꯍꯥꯏ ꯁ꯭ꯀꯨꯜꯗ ꯃꯤ 300ꯅ ꯁꯔꯨꯛ ꯌꯥꯗꯨꯅ ꯃꯇꯝ ꯆꯥꯅ ꯆꯌꯦꯠꯅꯕ ꯑꯃꯠꯇ ꯌꯥꯎꯗꯅ ꯄꯥꯡꯊꯣꯛꯆꯈ꯭ꯔꯦ꯫ ꯀꯝꯄꯤꯇꯤꯁꯟ ꯑꯁꯤꯗ ꯁꯔꯨꯛ ꯌꯥꯔꯤꯕ exam controller, exam in-charge, invigilator ꯑꯃꯗꯤ ꯁꯥꯇ꯭ꯔꯁꯤꯡꯕꯨ ꯑꯝꯁꯣ ꯌꯥꯏꯔꯤꯄꯣꯛ ꯕ꯭ꯔꯥꯟꯆꯀꯤ ꯃꯥꯏꯀꯩꯗꯒꯤ ꯊꯥꯒꯠꯄ ꯐꯣꯡꯗꯣꯛꯆꯔꯤ꯫ ꯉꯁꯤ ꯁꯄꯣꯔꯠ ꯇꯧꯕꯤꯔꯛꯂꯤꯕ ꯑꯁꯨꯝꯅ ꯃꯇꯨꯡ ꯇꯥꯔꯛꯄꯗꯁꯨ ꯃꯌꯥꯝꯅ ꯁꯄꯣꯔꯠ ꯇꯧꯕꯤꯌꯨ ꯍꯥꯏꯅ ꯅꯤꯡꯁꯤꯡꯖꯔꯤ꯫